ꯍꯥꯏꯈꯤꯕꯗꯥꯏ ꯅꯪꯅ ꯅꯣꯡꯃ ꯑꯩ ꯎꯗ꯭ꯔꯗꯤ ꯂꯩꯕ ꯉꯝꯗꯦ ꯍꯥꯏꯈꯤꯕꯗꯥꯏ ꯅꯪꯅ ꯅꯣꯡꯃ ꯑꯩ ꯎꯗ꯭ꯔꯗꯤ ꯂꯩ ꯉꯝꯗꯦ ꯑꯩꯒꯤ ꯈꯣꯟꯖꯦꯜ ꯇꯥꯗ꯭ꯔꯗꯤ ꯍꯤꯡꯕ ꯉꯝꯗꯦ ꯃꯤꯠꯂꯨꯗ ꯃꯤꯔꯥꯡ ꯁꯤꯟꯊꯥꯅ ꯊꯃꯣꯏ ꯁꯣꯛꯅ ꯍꯥꯏꯈꯤꯕꯗꯥꯏ ꯉꯁꯤꯗꯤ ꯑꯣꯏꯔꯦ ꯄꯨꯝꯅꯃꯛ ꯍꯧꯈ꯭ꯔꯕ ꯄꯨꯟꯁꯤꯒꯤ ꯇꯥꯡꯀꯛ ꯑꯃ ꯈꯣꯡꯒꯨꯜꯗ ꯇꯥꯍꯧꯔꯕ ꯑꯩꯒꯤ ꯄꯨꯟꯁꯤ ꯂꯩꯃꯥꯏꯗ ꯅꯪꯒꯤ ꯑꯩꯒꯤ ꯅꯨꯡꯁꯤꯅꯕ ꯋꯥꯔꯤ ꯑꯣꯏꯍꯧꯔꯦ ꯂꯨꯞꯆꯔꯤꯕ ꯑꯩꯒꯤ ꯊꯋꯥꯏꯁꯦ ꯇꯦꯡꯊꯥꯗꯨꯅ ꯀꯞꯂꯛꯂꯦ ꯈꯥꯡꯐꯝ ꯈꯪꯗꯅ ꯊꯋꯥꯏꯅ ꯍꯛꯆꯥꯡꯕꯨ ꯊꯥꯗꯣꯛꯄꯤꯔꯝꯂꯕꯗ ꯀꯔꯝꯕ ꯄꯨꯟꯁꯤꯅ ꯈꯪꯖꯕ ꯉꯝꯒꯅꯤ ꯅꯨꯡꯁꯤꯕ ꯋꯥꯍꯩꯅ ꯆꯤꯔꯣꯜ ꯇꯧꯗꯨꯅ ꯅꯥꯄꯗ ꯅꯛꯁꯤꯟꯅ ꯍꯥꯏꯔꯝꯕ ꯐꯥꯎꯈꯤꯕ ꯏꯍꯨꯜꯗꯨ ꯀꯣꯛꯇꯔꯤ ꯅꯪꯗꯤ ꯂꯥꯞꯈ꯭ꯔꯦ ꯀꯥꯎꯕꯗꯤ ꯉꯝꯗꯔꯦ ꯅꯪꯒꯤ ꯑꯩꯒꯤ ꯅꯨꯡꯁꯤꯅꯕ ꯋꯥꯔꯤ ꯑꯣꯏꯍꯧꯔꯦ 나이ba punsi khonchase ngai ngamlaktari roiba matamsu hingbagi mahau yaudra ba punsi se hingning laktare miram batai banda nungsigi lambida samluna pubiramgi mangkarena hati panthong yauda asumna kaina dawa leiraba asumna wahan dawa leiraba thengnaramdaba na farami aikhoini nangi aigi nungsinaba wari oihore 하이키바다 낭나 노마 아이 우드라니 레잉암데 아이 콘제 따드라디 힝방암데 멜루다 미랑 신타나 타모이 속나 하이키바다이 Nasidi oire pumnama haukraba punsigi tangkak ama khongul ta tahraba ai punsi leima
ꯑꯩꯒꯤ ꯅꯨꯡꯁꯤꯅꯕ